ꯉꯁꯤꯒꯤ ꯋꯥꯔꯤꯁꯤꯗꯤ ꯆꯤꯜꯂꯔ ꯑꯃꯁꯨꯡ ꯆꯦꯅꯤꯡꯒꯤ ꯄꯩꯁꯥ꯫ ꯀꯔꯤꯒꯨꯝꯕ ꯑꯅꯤꯁꯦ ꯑꯩꯅ ꯃꯊꯛꯇꯒꯤ ꯑꯁꯨꯝꯅ ꯃꯈꯥꯗ ꯊꯥꯗꯔꯦ ꯈꯜꯂꯕꯁꯤꯕꯀꯣ, ꯊꯥꯗꯕꯁꯤꯗ ꯃꯈꯣꯟꯁꯦ ꯀꯔꯝꯕꯅ ꯊꯣꯛꯀꯅꯤ? ꯃꯁꯤꯅ ꯃꯈꯣꯟ, ꯆꯤꯜꯂꯔꯁꯤꯅ ꯃꯈꯣꯟ ꯊꯣꯛꯀꯗ꯭ꯔꯥ, ꯅꯠꯇ꯭ꯔꯒ ꯃꯁꯤꯅ ꯊꯣꯛꯀꯗ꯭ꯔꯥ? ꯁꯣꯏꯗꯅ ꯆꯤꯜꯂꯔꯁꯤꯒꯤ ꯃꯈꯣꯟ ꯊꯣꯛꯀꯅꯤ꯫ ꯃꯔꯝꯗꯤ ꯑꯩꯈꯣꯏꯅ ꯀꯔꯤꯒꯨꯝꯕ ꯊꯕꯛ ꯑꯃ ꯍꯣꯠꯅꯕ ꯃꯇꯝꯗ ꯑꯩꯈꯣꯏꯒꯤ ꯂꯥꯏꯐꯇ ꯃꯤ ꯃꯌꯥꯝ ꯑꯃ ꯂꯥꯛꯀꯅꯤ꯫ ꯑꯗꯨ ꯇꯧ, ꯐꯩꯒ ꯐꯠꯇꯦꯒ, ꯍꯣꯠꯅꯒꯅꯨ, ꯀꯩꯗꯧꯉꯩꯗꯁꯨ ꯃꯥꯏ ꯄꯥꯛꯄ ꯉꯝꯂꯣꯏꯗꯕꯗ ꯃꯇꯝ ꯃꯥꯡꯍꯜꯂꯤꯅꯤ꯫ ꯃꯈꯣꯏꯒꯨꯝꯕꯗꯣ ꯆꯤꯜꯂꯔꯅꯤ, ꯈꯟꯗꯣꯛꯀꯗꯕꯅꯤ꯫ ꯅꯪꯒꯤ ꯂꯥꯏꯐꯇ ꯅꯪꯒꯤ ꯚꯦꯂꯨꯁꯦ ꯋꯥꯡꯍꯜꯂꯨ꯫ ꯅꯪꯒꯤ ꯃꯃꯜꯅ ꯋꯥꯡꯂꯕ ꯀꯥꯟꯗꯇ ꯅꯪ ꯃꯈꯣꯟ ꯊꯣꯛꯂꯣꯏ꯫ ꯃꯈꯣꯟ ꯊꯣꯛꯂꯤꯕ ꯃꯤꯑꯣꯏꯁꯤꯡꯗꯣ ꯆꯤꯜꯂꯔꯅꯤ, ꯈꯟꯗꯣꯛꯑꯣ꯫ ꯑꯦꯛꯖꯥꯝꯄꯜ ꯑꯣꯏꯅ ꯍꯥꯏꯔꯕꯗ, ꯑꯩꯈꯣꯏ ꯀ꯭ꯔꯤꯀꯦꯠ ꯁꯥꯟꯅꯕ ꯃꯐꯝ, ꯄ꯭ꯂꯦꯒ꯭ꯔꯥꯎꯟ ꯑꯃꯗ ꯀ꯭ꯔꯤꯀꯦꯠ ꯁꯥꯟꯅꯔꯤꯕ ꯃꯤꯁꯤꯡꯗꯨꯅ ꯃꯈꯣꯟ ꯊꯣꯛꯄ꯭ꯔꯥ, ꯅꯠꯇ꯭ꯔꯒꯅ ꯀ꯭ꯔꯤꯀꯦꯠ ꯁꯥꯟꯅꯕ ꯌꯦꯡꯕ ꯂꯥꯛꯂꯤꯕ ꯑꯣꯗꯤꯌꯦꯟꯁꯁꯤꯡꯗꯨꯅ ꯃꯈꯣꯟ ꯊꯣꯛꯄ꯭ꯔꯥ? ꯁꯣꯏꯗꯅ ꯑꯣꯗꯤꯌꯦꯟꯁ ꯃꯌꯥꯝꯗꯨꯒꯤ ꯂꯥꯎꯕ ꯈꯣꯡꯕ ꯇꯥꯕ ꯎꯒꯅꯤ꯫ ꯃꯔꯝꯗꯤ ꯃꯐꯝ ꯑꯗꯨꯗ ꯀ꯭ꯔꯤꯀꯦꯠ ꯁꯥꯟꯅꯔꯤꯕ ꯃꯤꯁꯤꯡꯗꯣ ꯃꯈꯣꯏꯒꯤ ꯚꯦꯂꯨ ꯌꯥꯝꯅ ꯋꯥꯡꯉꯤ꯫ ꯑꯗꯨꯒ ꯃꯄꯥꯟꯗ ꯌꯦꯡꯗꯨꯅ ꯂꯥꯎꯗꯨꯅ ꯈꯣꯠꯇꯨꯅ ꯇꯧꯔꯤꯕ ꯃꯤꯁꯤꯡꯗꯣ ꯃꯈꯣꯏꯗꯣ ꯆꯤꯜꯂꯔꯅꯤ ꯈꯟꯗꯧꯅꯤ꯫ ꯆꯤꯜꯂꯔ ꯈꯛꯇꯅ ꯃꯈꯣꯟ ꯊꯣꯛꯄꯅꯤ꯫ ꯈꯪꯉꯕ? ꯑꯁꯤꯒꯨꯝꯅ ꯑꯩꯈꯣꯏ ꯂꯥꯏꯐꯇ ꯀꯔꯤꯒꯨꯝꯕ ꯇꯧꯒꯦ ꯈꯣꯠꯀꯦ ꯍꯣꯠꯅꯕ ꯃꯇꯝꯗꯀꯣ, ꯃꯤ ꯃꯌꯥꯝ ꯑꯃ ꯂꯥꯛꯀꯅꯤ, ꯐꯩ ꯐꯠꯇꯦ ꯇꯧꯅꯨ, ꯃꯥꯒꯤ ꯃꯆꯥꯗꯨꯅ ꯑꯗꯨ ꯇꯧꯍꯧꯔꯦ, ꯁꯨ ꯀꯥꯟꯅꯗꯕꯗ ꯃꯇꯝ ꯃꯥꯡꯍꯜꯂꯤꯅꯤ ꯈꯣꯠꯂꯤ, ꯀꯅꯥ ꯑꯃꯒꯤ ꯋꯥꯔꯤ ꯇꯥꯔꯨꯅꯨ꯫ ꯅꯪꯅ ꯀꯔꯤꯒꯨꯝꯕ ꯄꯣꯠꯁꯛ ꯑꯃꯕꯨ ꯄꯨꯛꯅꯤꯡ ꯆꯪꯅ ꯇꯧꯖꯒꯦ ꯈꯟꯖꯔꯒꯗꯤꯀꯣ, ꯃꯗꯨ ꯁꯣꯏꯗꯅ ꯄꯨꯛꯅꯤꯡ ꯆꯪꯅ ꯑꯗꯨꯝ ꯍꯣꯠꯅꯗꯨꯅ ꯆꯠꯂꯨ꯫ ꯅꯣꯡꯃ ꯅꯠꯇ꯭ꯔꯗꯤ ꯅꯣꯡꯃꯗꯤ ꯁꯣꯏꯗꯅ ꯁꯛꯁꯦꯁ ꯑꯣꯏꯒꯅꯤ꯫ ꯁꯛꯁꯦꯁ ꯑꯣꯏꯔꯕ ꯀꯥꯟꯗꯇ ꯅꯪꯒꯤ ꯃꯃꯜ ꯂꯥꯛꯀꯅꯤ꯫ ꯃꯃꯜꯅ ꯂꯩꯔꯕ ꯃꯈꯣꯜ ꯀꯩꯗꯧꯉꯩꯗ ꯊꯣꯛꯑꯣꯏ꯫ ꯅꯪ ꯅꯁꯥꯅ ꯗꯤꯁꯥꯏꯠ ꯇꯧꯖꯧ, ꯅꯪꯒꯤ ꯄꯨꯟꯁꯤꯗ ꯆꯤꯜꯂꯔ ꯑꯣꯏꯅ ꯂꯩꯕ ꯄꯥꯝꯕ꯭ꯔꯥ, ꯅꯠꯇ꯭ꯔꯒꯅ ꯃꯃꯜ ꯂꯩꯍꯟꯕ ꯄꯥꯝꯕ꯭ꯔꯥ? ꯀꯔꯤꯒꯨꯝꯕ ꯃꯃꯜ ꯂꯩꯍꯟꯒꯦ ꯈꯜꯂꯒꯗꯤ ꯃꯤꯒꯤ ꯀꯩꯗꯧꯉꯩꯗ ꯇꯥꯒꯅꯨ꯫ ꯉꯥꯡꯅꯤꯡꯕ ꯉꯥꯡꯖꯁꯅꯨ, ꯃꯈꯣꯏꯗ ꯆꯤꯜꯂꯔꯅꯤ ꯈꯟꯗꯣꯛꯑꯣ꯫ ꯅꯪ ꯃꯃꯜ ꯂꯩꯍꯜꯂꯨ, ꯚꯦꯂꯨ ꯂꯩꯍꯜꯂꯨ, ꯅꯪꯒꯤ ꯂꯥꯏꯐꯀꯤ ꯚꯦꯂꯨ ꯂꯩꯍꯜꯂꯨ꯫ ꯃꯁꯤꯅ ꯑꯩꯅ ꯍꯥꯏꯖꯅꯤꯡꯕꯗꯤꯀꯣ, ꯄꯨꯟꯁꯤꯗ ꯀꯩꯗꯧꯉꯩꯗ ꯀꯔꯤꯒꯨꯝꯕ ꯑꯃ ꯍꯣꯠꯅꯒꯦ, ꯅꯪꯒꯤ ꯂꯛꯁ, ꯅꯪꯒꯤ ꯇꯥꯔꯒꯦꯠ ꯑꯃꯕꯨ ꯂꯩꯔꯒꯗꯤꯀꯣ, ꯀꯩꯗꯧꯉꯩꯗ ꯒꯤꯚ ꯑꯞ ꯇꯧꯒꯅꯨ꯫ Never give up, never give up ꯍꯥꯏꯕꯁꯦ, ꯃꯁꯤꯅ ꯂꯝꯕꯤ ꯁꯥꯔꯒ ꯆꯠꯂꯨ, ꯁꯣꯏꯗꯅ ꯁꯛꯁꯦꯁ ꯑꯣꯏꯒꯅꯤ꯫ ꯀꯩꯗꯧꯉꯩꯗ ꯄꯨꯟꯁꯤꯗ ꯆꯤꯜꯂꯔ ꯑꯣꯏꯅ ꯄꯨꯟꯁꯤꯁꯦ ꯃꯥꯡꯍꯟꯒꯦ ꯈꯟꯒꯅꯨ꯫